ꯍꯜꯂꯣ ꯃꯌꯥꯝ, ꯑꯩꯅ ꯉꯁꯤ ꯄꯨꯔ ꯂꯥꯛꯆꯔꯤꯕ ꯚꯤꯗꯤꯑꯣꯁꯤ ꯃꯌꯥꯝ ꯊꯝꯕꯅꯦꯜꯗ ꯎꯕꯗꯁꯨ ꯑꯗꯨꯝ ꯈꯪꯕꯤꯔꯝꯃꯅꯤ꯫ ꯃꯃꯥꯡ ꯃꯃꯥꯡꯗꯁꯨ ꯑꯩꯈꯣꯏꯒꯤ ꯚꯥꯏꯔꯦꯜ ꯆꯠꯈꯤꯕ ꯁꯥꯃꯨ ꯃꯆꯥ, ꯃꯌꯥꯝꯅ ꯁꯥꯃꯨ ꯃꯆꯥ, ꯁꯥꯃꯨ ꯃꯆꯥꯅ ꯍꯥꯏꯅꯔꯤꯕ ꯔꯣꯃꯥꯅꯤꯌꯣꯒꯤ ꯁꯦꯡꯗꯣꯛ ꯋꯥꯔꯣꯜꯅꯤ꯫ ꯃꯌꯥꯝ ꯄꯨꯟꯅ ꯌꯦꯡꯃꯤꯟꯅꯁꯤ꯫ ꯃꯥꯒꯤ ꯁꯦꯡꯗꯣꯛ ꯋꯥꯔꯣꯜꯁꯤ ꯀꯔꯤ ꯀꯔꯤ ꯍꯥꯏꯔꯤꯃꯣ ꯍꯥꯏꯕꯗꯨꯗꯤ ꯃꯌꯥꯝ ꯄꯨꯟꯅ ꯌꯦꯡꯉꯒ ꯈꯪꯃꯤꯟꯅꯁꯤ꯫ ꯚꯤꯗꯤꯑꯣꯁꯤ ꯃꯌꯥꯝ ꯄꯨꯟꯅ ꯌꯦꯡꯃꯤꯟꯅꯁꯤ꯫ ꯑꯩꯒꯤ ꯃꯤꯡ ꯔꯣꯃꯥꯔꯤꯌꯣ ꯈꯣꯏꯅꯥꯏꯖꯝ, ꯑꯩꯉꯥꯡ ꯃꯌꯥꯏ ꯂꯩꯀꯥꯏꯗꯒꯤ꯫ ꯕꯕꯥꯒꯤ ꯃꯤꯡꯅ ꯔꯣꯃꯤ ꯈꯣꯏꯅꯥꯏꯖꯝ, ꯃꯃꯥꯒꯤ ꯃꯤꯡꯅ ꯔꯣꯃꯥ ꯈꯣꯏꯅꯥꯏꯖꯝ꯫ ꯑꯩ ꯅꯨꯄꯤ ꯃꯔꯤ ꯁꯨꯔꯦ ꯆꯦꯟꯕ꯫ ꯑꯍꯥꯟꯕꯩ ꯅꯨꯄꯤꯁꯦ ꯑꯗꯨꯝ ꯋꯥ ꯂꯣꯏꯁꯤꯟꯅꯈ꯭ꯔꯦ꯫ ꯑꯍꯥꯟꯕꯩ ꯅꯨꯄꯤꯁꯦ ꯑꯩꯅ ꯔꯣꯁꯀ ꯆꯦꯜꯂꯛꯄꯗꯒꯤ ꯋꯥ ꯂꯣꯏꯁꯤꯟꯅꯁꯦ ꯇꯧꯔꯛꯄꯗꯒꯤ ꯆꯦ ꯊꯥꯡꯒꯠꯂꯛꯄꯗꯒꯤ ꯂꯣꯏꯁꯤꯟꯅꯔꯦ꯫ ꯑꯍꯥꯟꯕꯩ ꯂꯣꯏꯁꯤꯟꯅꯕꯩꯁꯤꯅ ꯂꯨꯄꯥ ꯂꯥꯈ 6 ꯄꯤꯔꯦ꯫ ꯑꯗꯨꯗꯩ ꯑꯩꯗꯣ ꯔꯣꯁꯇꯣ ꯀꯣꯏ ꯀꯣꯏꯅ ꯔꯣꯁꯇꯣ ꯃꯧꯅꯤ ꯈꯣꯠꯄꯅꯤ ꯑꯗꯨꯅꯤ ꯑꯗꯥꯅꯤ ꯇꯧꯔꯛꯄꯗꯒꯤꯗꯤ ꯀꯜꯄꯅꯥ ꯏꯕꯥꯅꯤꯗꯣ ꯑꯩꯈꯣꯏ ꯑꯍꯟꯁꯤꯡ ꯇꯧꯔꯒ ꯆꯦꯜꯂꯦ꯫ ꯆꯦꯜꯂꯕ ꯃꯇꯨꯡꯗ ꯔꯣꯁꯀꯤ ꯋꯥ ꯂꯣꯏꯁꯟꯅꯕꯩ ꯔꯣꯁꯅ ꯚꯤꯗꯤꯑꯣ ꯊꯥꯒꯠꯂꯛꯄꯗꯣ ꯃꯥꯒꯤꯗꯣ ꯑꯆꯨꯝꯕ ꯈꯔꯗꯤ ꯌꯥꯎꯋꯦ, ꯑꯗꯣ ꯑꯔꯥꯟꯕ ꯈꯔꯁꯨ ꯌꯥꯎꯋꯦ꯫ ꯑꯗꯨꯗ ꯑꯩꯗꯣ ꯃꯌꯥꯝꯗ ꯐꯠꯇꯅꯕ ꯎꯗꯅꯕꯅ ꯑꯩꯈꯣꯏ ꯏꯃꯨꯡꯗ DCP ꯅꯣꯡꯊ꯭ꯔꯦꯝ ꯈꯨꯝꯕꯒꯤ ꯄꯥꯔꯇꯤꯒ ꯇꯥꯟꯅꯔꯒ ꯚꯤꯗꯤꯑꯣꯗꯨ ꯁꯦꯝꯈꯤꯕꯅꯤ꯫ ꯑꯗꯨꯒ ꯔꯣꯁꯀꯤꯅ ꯋꯥ ꯂꯣꯏꯁꯤꯟꯅꯕꯩ ꯃꯇꯝꯗ ꯂꯨꯄꯥ ꯂꯥꯈ 15 ꯄꯤꯈꯤ, ꯑꯗꯨꯒ ꯄꯥꯔꯇꯤꯒꯤꯅ ꯂꯥꯈ 5꯫ ꯍꯟꯗꯛꯀꯤ ꯇꯧꯔꯤ ꯑꯩꯁꯨ ꯌꯥꯝꯅ ꯁꯣꯏꯔꯨꯔꯦ ꯈꯣꯠꯂꯨꯔꯦ, ꯑꯗꯣ ꯑꯩꯒꯤ ꯕꯦꯀꯤꯡꯗꯗꯤ ꯃꯌꯥꯝ ꯂꯩꯁꯦ, ꯄꯥꯔꯇꯤꯁꯨ, ꯄꯨꯂꯤꯁꯁꯨ, DIG, DSP, OC, SP꯫ ꯑꯃꯅ ꯑꯩꯈꯣꯏ ꯀꯀꯥ ꯍꯦꯅꯔꯤ, ꯑꯗꯨꯒ ꯑꯃꯅ ꯃꯃꯤꯒꯤ ꯏꯁꯀꯣꯔꯠ ꯑꯣꯏꯅ ꯂꯩꯕ, ꯃꯥꯅ ꯔꯤꯡꯒꯣ, ꯑꯗꯨꯒ ꯑꯃꯅ DIGꯗꯨꯅ ꯁꯣꯏꯊꯤꯝꯊꯤꯝ, ꯑꯗꯩ ꯑꯇꯣꯞꯄ ꯗꯦꯅꯨ, ꯑꯗꯒꯤꯗꯤ ꯄꯥꯔꯇꯤꯗꯅ ULF, ꯀꯩꯅꯣ, ꯗꯥ ꯂꯥꯡꯖꯤꯡ ꯍꯣꯏ, ꯗꯥ ꯔꯤꯆꯥꯔꯗ ꯍꯣꯏ, KCPꯒ, KCPꯒꯤ ꯅꯣꯡꯗ꯭ꯔꯤꯡ ꯈꯣꯝꯕꯒ, ꯌꯨꯒꯤꯅ ꯌꯥꯏꯃ ꯗꯥ ꯌꯨꯍꯦꯝꯕ, ꯑꯗꯨ ꯃꯥꯏ ꯃꯆꯥꯅꯨꯄꯥ ꯑꯩꯈꯣꯏ꯫ ꯑꯩ ꯃꯇꯨꯡ ꯃꯅꯥꯎ ꯇꯧꯖꯔꯔꯣꯏ, ꯇꯧꯔꯒꯗꯤ ꯁꯥꯔ ꯍꯣꯏꯅ ꯄꯤꯅꯤꯡꯕ ꯆꯩꯔꯥꯛꯇꯣ ꯑꯗꯨꯝ ꯄꯤꯔꯣ, ꯃꯊꯪꯗꯗꯤ ꯑꯗꯨꯃꯥꯏꯅ ꯁꯣꯏꯈꯤꯕ ꯇꯥꯔꯒꯗꯤ꯫ ꯁꯥꯔ ꯍꯣꯏ ꯊꯦꯡꯅꯗꯅ ꯁꯨꯃꯥꯏꯅ ꯆꯨꯝꯊꯣꯛꯄꯤꯕꯁꯦ ꯌꯥꯝ ꯅꯨꯡꯉꯥꯏꯖꯩ꯫ ꯑꯅꯤꯁꯨꯕꯁꯤꯅ ꯑꯩꯈꯣꯏꯒꯤ ꯁꯛꯈꯪꯗꯕ ꯏꯆꯤꯟ ꯏꯅꯥꯎꯁꯤꯡꯅ ꯔꯣꯃꯥꯅꯤꯌꯣꯕꯨ ꯃꯐꯥꯏꯒꯟꯗ ꯍꯥꯏꯇꯥꯔꯦ, ꯃꯈꯣꯡꯗ ꯅꯣꯡꯃꯩ ꯀꯥꯞꯄꯝꯕꯒꯤ ꯍꯣꯁꯄꯤꯇꯥꯜꯗ ꯄꯨꯈꯠꯂꯛꯄꯒꯤ ꯚꯤꯗꯤꯑꯣ ꯃꯇꯦꯛ ꯑꯃꯒ ꯃꯌꯥꯝ ꯄꯨꯟꯅ ꯌꯦꯡꯃꯤꯟꯅꯁꯤ꯫ ꯑꯍꯨꯝꯁꯨꯕꯁꯤꯅ ꯍꯥꯟꯅꯒꯤ ꯚꯤꯗꯤꯑꯣꯅꯤ꯫ ꯃꯇꯦꯛ ꯃꯇꯦꯛ ꯚꯤꯗꯤꯑꯣ ꯃꯇꯦꯛꯅꯤ꯫ ꯑꯁꯤꯁꯨ ꯃꯌꯥꯝ ꯄꯨꯟꯅ ꯌꯦꯡꯃꯤꯟꯅꯁꯦ꯫ ꯁꯥꯃꯨꯗꯤ ꯁꯥꯃꯨ ꯃꯥꯟꯅ ꯂꯩꯌꯨ, ꯅꯨꯄꯤ ꯈꯨꯗꯤꯡ ꯆꯒꯠ ꯆꯒꯠ ꯇꯧꯅꯨ, ꯅꯨꯄꯤꯕꯨ ꯂꯨꯅ ꯇꯧꯒꯦ ꯈꯜꯂꯨ, ꯃꯥ ꯅꯠꯇꯅ ꯅꯪꯒꯤ ꯀꯅꯥ ꯂꯩꯔꯣꯏ, ꯅꯪꯒꯤꯁꯨ ꯅꯆꯜ ꯅꯆꯦ ꯂꯩꯔꯤꯅꯤ, ꯑꯐ ꯐꯠꯇ ꯈꯪꯂꯤꯅꯤ, ꯀꯔꯤ ꯀꯔꯥ ꯇꯧꯗ꯭ꯔꯤꯉꯩ ꯋꯥꯈꯜ ꯃꯨꯟꯅ ꯈꯟꯊꯍꯧ꯫ ꯀꯜꯄꯅꯥꯅ ꯀꯔꯤ ꯍꯦꯜꯂꯤ, ꯔꯣꯁꯅ ꯀꯔꯤ ꯋꯥꯠꯂꯤ, ꯀꯜꯄꯅꯥꯅ ꯀꯔꯤ, ꯔꯣꯁꯅ ꯀꯔꯤ ꯌꯦꯡꯉꯨ ꯍꯥꯏꯕꯔꯥ? ꯁꯥꯃꯨꯗꯤ ꯁꯥꯃꯨ ꯃꯥꯟꯅ ꯂꯩꯔꯨ ꯍꯥꯏꯕꯅꯤ ꯀꯩꯅꯣ꯫ ꯚꯤꯗꯤꯑꯣꯁꯤ ꯁ꯭ꯋꯥꯏ ꯂꯣꯏꯁꯤꯟꯖꯔꯒꯦ꯫ ꯃꯌꯥꯝꯅ ꯚꯤꯗꯤꯑꯣꯁꯤ ꯀꯃꯥꯏꯅ ꯇꯧꯏ ꯍꯥꯏꯕꯗꯨꯗꯤ ꯃꯌꯥꯝꯅ ꯀꯃꯦꯟꯗ ꯍꯥꯏꯕꯤꯔꯝꯃꯣ꯫ ꯑꯗꯨꯒ ꯑꯩꯒꯤ ꯆꯦꯅꯦꯜ ꯑꯁꯤꯗ ꯑꯅꯧꯕ ꯆꯪꯕꯤꯔꯛꯄ ꯏꯆꯤꯟ ꯏꯅꯥꯎ ꯌꯥꯎꯔꯒꯗꯤ ꯁꯕꯁꯀ꯭ꯔꯥꯏꯕ ꯇꯧꯕꯤꯔꯝꯃꯣ꯫ ꯃꯊꯪꯁꯨ ꯚꯤꯗꯤꯑꯣ ꯅꯨꯡꯉꯥꯏ ꯅꯨꯡꯉꯥꯏꯕ ꯄꯨꯔ ꯂꯥꯛꯆꯒꯦ꯫ ꯑꯗꯨꯕꯨ ꯑꯗꯨꯝ ꯉꯥꯏꯕꯤꯅꯁꯤ꯫ ꯑꯣꯀꯦ, ꯕꯥꯏ ꯕꯥꯏ꯫